ꯑꯩꯒꯤ ꯏꯅꯥꯎ ꯐꯥꯔꯃꯔ ꯂꯥꯏꯔꯦꯟ ꯃꯃꯤꯠ, ꯅꯍꯥꯛꯀꯤ ꯂꯣꯏꯅꯕꯤ ꯏꯆꯟꯅꯨꯄꯤꯁꯦ ꯃꯤꯅ ꯂꯩꯇ꯭ꯔꯦ ꯂꯩꯇ꯭ꯔꯦ ꯍꯥꯏꯔꯤꯁꯦ ꯂꯥꯟꯒꯅꯤ꯫ ꯃꯍꯥꯛ ꯂꯩꯔꯤ, ꯃꯍꯥꯛ ꯇꯥꯏꯕꯪꯄꯥꯜ ꯊꯥꯗꯣꯛꯑ ꯆꯠꯈꯤꯕ ꯅꯠꯇꯦ꯫ ꯍꯣꯏ, ꯃꯍꯥꯛꯅ ꯂꯩꯁꯥꯕꯤ ꯑꯣꯏꯔꯝ ꯇꯥꯔꯒꯗꯤ ꯂꯩꯇ꯭ꯔꯦ ꯍꯥꯏꯕ ꯌꯥꯏ, ꯑꯗꯨꯕꯨ ꯃꯍꯥꯛꯅ ꯄꯣꯛꯆꯕ ꯅꯈꯣꯏ ꯑꯅꯤꯒꯤ ꯅꯨꯡꯁꯤꯔꯕ ꯊꯋꯥꯏ ꯑꯍꯨꯝꯗꯣ ꯍꯧꯖꯤꯛ ꯇꯥꯏꯕꯪꯄꯥꯜꯁꯤꯗ ꯂꯩꯔꯤꯕꯅꯤ, ꯍꯤꯡꯉꯤꯕꯅꯤ꯫ ꯑꯗꯨꯅ ꯃꯍꯥꯛ ꯂꯩꯇ꯭ꯔꯦ ꯍꯥꯏꯕꯁꯦ ꯃꯁꯤ ꯅꯍꯥꯛ ꯈꯟꯒꯅꯨ꯫ ꯅꯪꯁꯨ ꯁꯤꯅꯤ, ꯑꯩꯁꯨ ꯁꯤꯅꯤ, ꯃꯤꯌꯥꯝ ꯄꯨꯝꯕ ꯂꯣꯏꯅ ꯁꯤꯅꯤ, ꯑꯍꯥꯟ ꯑꯀꯣꯟꯒꯤ ꯋꯥꯅꯤ꯫ ꯆꯨꯝꯅꯒꯤ ꯊꯧꯗꯣꯛ ꯇꯣꯉꯥꯟ ꯇꯣꯉꯥꯜꯂꯒ ꯂꯩꯈꯤꯗꯕꯒꯤ ꯋꯥꯅꯤ꯫ ꯑꯗꯨꯕꯨ ꯃꯍꯥꯛ ꯂꯩꯇꯦ ꯍꯥꯏꯕꯁꯤꯗꯤ ꯂꯥꯟꯒꯅꯤ꯫ ꯃꯍꯥꯛ ꯂꯩꯔꯤ, ꯃꯍꯥꯛ ꯂꯩꯇ꯭ꯔꯦ ꯍꯥꯏꯗꯨꯅ ꯅꯥꯗꯅ ꯅꯪ ꯑꯃꯨꯛ ꯁꯣꯟꯊꯔꯦ ꯈꯜꯂꯣ꯫ ꯑꯗꯨ ꯑꯣꯏꯇꯥꯔꯒꯗꯤ ꯊꯋꯥꯏ ꯑꯍꯨꯝꯗꯣ, ꯇꯥꯏꯕꯪꯄꯥꯜꯁꯤꯗ ꯍꯤꯡꯉꯤꯕ ꯄꯤꯛꯂꯤꯕ ꯊꯋꯥꯏ ꯑꯍꯨꯝꯗꯣ, ꯑꯗꯨꯅ ꯀꯃꯥꯏꯅ ꯇꯧꯅꯤ? ꯅꯪ ꯁꯣꯟꯊꯕ ꯁꯨꯡꯌꯥ ꯌꯥꯗꯦ꯫ ꯁꯤꯕ ꯍꯥꯏꯁꯤꯗꯤ ꯅꯣꯡꯃ ꯂꯣꯏ ꯁꯤꯗꯧ ꯂꯩꯔꯕꯅꯤ꯫ ꯑꯉꯥꯡ ꯑꯍꯨꯝꯗꯨꯒꯤ ꯈꯜꯂꯒ ꯅꯪꯅ ꯅꯪꯒꯤ ꯂꯣꯏꯅꯕꯤꯕꯨ ꯊꯃꯣꯏ ꯁꯦꯡꯅ ꯅꯨꯡꯁꯤꯕ ꯇꯥꯔꯒꯗꯤ, ꯅꯍꯥꯛ ꯅꯄꯥꯡꯒꯜ ꯀꯟꯈꯠꯇꯨꯅ, ꯋꯥꯈꯜ ꯀꯟꯈꯠꯇꯨꯅ, ꯑꯉꯥꯡ ꯑꯍꯨꯝꯗꯨꯒꯤ ꯈꯜꯂꯒ ꯅꯍꯥꯛ ꯅꯈꯣꯏ ꯑꯅꯤ ꯀꯌꯥꯝꯒꯤ ꯃꯇꯤꯛ ꯅꯨꯡꯁꯤꯅꯩ ꯍꯥꯏꯗꯣ ꯃꯤ ꯂꯣꯏꯅ ꯈꯪꯉꯤ꯫ ꯍꯦꯟꯅ ꯆꯥꯎꯈꯠꯄ ꯃꯤ ꯑꯃ ꯑꯣꯏꯅꯕ ꯅꯁꯥꯅ ꯍꯦꯟꯅ ꯍꯦꯟꯅ ꯁꯦꯝꯖꯒꯗꯕꯅꯤ꯫ ꯍꯧꯖꯤꯛ ꯊꯥꯒꯠꯈ꯭ꯔꯤꯕ ꯅꯨꯡꯉꯥꯏꯇꯕ ꯏꯁꯩ ꯍꯥꯞꯇꯨꯅ, ꯅꯨꯡꯉꯥꯏꯇꯕ ꯄꯣꯛꯄ ꯋꯥꯍꯩ ꯀꯌꯥ ꯍꯥꯏꯗꯨꯅ ꯊꯥꯒꯠꯈꯤꯕ ꯚꯤꯗꯤꯑꯣ ꯃꯌꯥꯝꯗꯨꯅ ꯅꯣꯡꯃ ꯑꯩ ꯀꯥꯎꯊꯣꯛꯀꯦ ꯈꯜꯂꯛꯄ ꯃꯤꯀꯨꯞꯇꯁꯨ ꯍꯥꯏꯔꯤꯕ ꯚꯤꯗꯤꯑꯣ ꯃꯌꯥꯝꯗꯨ ꯌꯦꯡꯉꯒ ꯅꯧꯍꯧꯅꯅ ꯊꯧꯅꯥ ꯂꯩꯅ ꯍꯤꯡꯒꯦ ꯇꯧꯔꯛꯄꯗꯁꯨ ꯃꯗꯨꯅ ꯁꯣꯟꯊꯍꯟꯕꯒꯤ ꯃꯆꯥꯛ ꯑꯃ ꯑꯣꯏꯔꯛꯀꯅꯦꯅ ꯑꯩ ꯈꯟꯖꯩ꯫ ꯃꯅꯤꯄꯨꯔꯒꯤ ꯑꯇꯥꯡꯕ ꯃꯄꯥꯔꯤ ꯑꯁꯤꯕꯨ ꯀꯟꯕ ꯑꯣꯏꯅ ꯂꯩꯍꯧꯔꯤꯕ ꯏꯆꯥ ꯑꯍꯨꯝꯗꯨꯒꯤ ꯍꯌꯦꯡ ꯇꯨꯡꯒꯤ ꯄꯨꯟꯁꯤꯗ ꯊꯧꯅꯥ ꯂꯩꯅ ꯍꯤꯡꯕ ꯉꯝꯅꯕꯒꯤꯗꯃꯛꯇ ꯃꯤꯌꯥꯝꯅ ꯊꯥꯒꯠꯈ꯭ꯔꯤꯕ ꯚꯤꯗꯤꯑꯣꯁꯤꯡ ꯑꯗꯨꯁꯨ ꯀꯛꯊꯠꯄꯤꯌꯨ ꯍꯥꯏꯗꯨꯅ ꯏꯀꯣꯛ ꯅꯣꯟꯅ ꯈꯨꯔꯨꯝꯖꯔꯤ꯫ ꯅꯈꯣꯏ ꯑꯅꯤꯒꯤ ꯅꯨꯡꯁꯤꯕꯅ ꯑꯣꯏꯔꯛꯈꯤꯕ ꯊꯋꯥꯏ ꯑꯍꯨꯝꯗꯣ, ꯅꯆꯥ ꯑꯍꯨꯝꯗꯣ, ꯑꯗꯨꯒꯤꯗ ꯅꯨꯡꯉꯥꯏꯇꯕ ꯃꯃꯤ ꯑꯃꯠꯇ ꯇꯥꯍꯟꯗꯅ ꯂꯥꯏꯔꯦꯟ ꯃꯃꯤꯠ ꯍꯥꯏꯕꯁꯦ ꯌꯥꯝꯅ ꯅꯨꯄꯥ ꯊꯣꯛꯄ, ꯍꯦꯟꯅ ꯅꯨꯄꯥ ꯊꯣꯛꯄ, ꯅꯪꯃꯨꯛ ꯁꯪꯁꯥꯔꯁꯤꯗ ꯀꯟꯕ, ꯒ꯭ꯌꯥꯟ ꯂꯩꯕ ꯂꯩꯇꯦ ꯍꯥꯏꯕ ꯃꯤꯁꯛꯇꯣ ꯎꯠꯂꯝꯒꯗꯕꯅꯤ꯫ ꯂꯩ, ꯅꯍꯥꯛꯀꯤ ꯂꯣꯏꯅꯕꯤ ꯏꯆꯟꯅꯨꯄꯤꯗꯣ ꯂꯩ, ꯍꯤꯡꯍꯧꯔꯤꯕ ꯊꯋꯥꯏ ꯑꯍꯨꯝꯗꯣ ꯃꯍꯥꯛꯅꯤ꯫ ꯂꯩꯇꯦ ꯍꯥꯏꯕ ꯋꯥꯈꯜꯁꯦ ꯊꯥꯗꯣꯛꯇꯨꯅ ꯍꯦꯟꯅ ꯍꯦꯟꯅ ꯐꯥꯎꯕ ꯃꯤ ꯑꯣꯏꯔꯁꯅꯨ, ꯄ꯭ꯔꯤꯊꯤꯕꯤ ꯁꯤꯟ ꯊꯨꯡꯅ ꯈꯪꯕ ꯑꯩꯒꯤ ꯏꯅꯥꯎ ꯐꯥꯔꯃꯔ ꯂꯥꯏꯔꯦꯟ ꯃꯃꯤꯠ, ꯅꯍꯥꯛꯀꯤ ꯅꯨꯄꯥ ꯊꯣꯛꯄꯗꯣ ꯍꯦꯟꯅ ꯍꯦꯟꯅ ꯅꯨꯄꯥ ꯊꯣꯛꯇꯨꯅ ꯍꯦꯟꯅ ꯍꯦꯟꯅ ꯐꯥꯎꯕ ꯃꯤ ꯑꯣꯏꯌꯨ꯫ ꯑꯩꯈꯣꯏ ꯃꯌꯥꯝꯒꯤꯗꯃꯛ, ꯁꯪꯁꯥꯔꯁꯤꯒꯤꯗꯃꯛ, ꯃꯍꯥꯛꯀꯤꯗꯃꯛ ꯅꯍꯥꯛ ꯋꯥꯈꯜ ꯍꯛꯆꯥꯡ ꯁꯣꯟꯊꯕ ꯁꯨꯡꯌꯥ ꯌꯥꯗꯦ ꯍꯥꯏꯗꯨꯅ ꯅꯌꯥꯝꯕ ꯑꯃ ꯑꯣꯏꯅ ꯏꯅꯥꯎꯒꯤ ꯃꯐꯝꯗ ꯍꯥꯏꯖꯔꯤ꯫